ꯉꯥꯡꯕ ꯌꯥꯝꯅ ꯍꯩꯖꯕꯗꯤ ꯅꯠꯆꯗꯦ, ꯑꯗꯨꯕꯨ ꯉꯁꯤꯒꯤ ꯃꯤꯀꯨꯞ ꯑꯁꯤꯒꯤ ꯊꯋꯥꯏ ꯃꯆꯥ ꯑꯃ ꯄꯨꯒꯗꯕꯅꯤꯅ ꯀꯩꯒꯨꯝꯕ ꯈꯔ ꯑꯩꯒꯤ ꯊꯃꯣꯏꯒꯤ ꯑꯣꯏꯕ ꯋꯥꯍꯩ ꯈꯤꯇꯪ ꯊꯝꯖꯔꯝꯒꯦ꯫ ꯑꯩꯈꯣꯏ ꯃꯅꯤꯄꯨꯔꯗ ꯂꯩꯔꯤꯕ ꯃꯤꯇꯩ, ꯃꯩꯇꯩ ꯑꯁꯤ ꯑꯩ ꯍꯥꯏꯖꯔꯔꯣꯏ꯫ ꯃꯅꯤꯄꯨꯔꯤ ꯀꯧꯁꯤꯟꯕꯤꯈ꯭ꯔꯕ ꯃꯐꯝ ꯑꯁꯤꯗ ꯂꯩꯔꯤꯕ, ꯀꯧꯁꯤꯟꯈꯤꯕꯅꯤ ꯍꯥꯏꯕꯗꯨꯃꯗꯤ ꯅꯤꯡꯁꯤꯡꯍꯟꯕ ꯌꯥꯗꯦ꯫ ꯂꯤꯡꯖꯦꯜ ꯃꯥꯟꯅꯕ ꯏꯋꯥꯠ ꯋꯥꯠꯂꯤ꯫ ꯑꯩꯈꯣꯏꯅ ꯂꯤꯡꯖꯦꯜ ꯃꯥꯟꯅꯕꯁꯤꯅ ꯀꯔꯤꯗ ꯃꯥꯟꯅꯒꯦ ꯍꯥꯏꯕꯕꯨ, ꯐꯠꯇꯕ ꯇꯧꯕꯗꯗꯤ ꯂꯣꯏ ꯂꯤꯡꯖꯦꯜ ꯃꯥꯟꯅꯩ꯫ ꯀꯩꯅꯣ ꯍꯥꯏꯕꯗꯤ, ꯑꯩꯅ ꯑꯩꯒꯤ ꯏꯃꯥꯟꯅꯕ ꯑꯃ ꯋꯥꯀꯤꯡ ꯆꯠꯆꯕ, ꯑꯗꯒꯤ ꯃꯥꯒꯤ ꯇꯤꯝ ꯑꯃꯁꯨ ꯉꯟꯇꯥ ꯆꯠꯂꯒ ꯍꯤꯗꯥꯛ ꯈꯔ ꯊꯛꯆꯕ, ꯑꯗꯨꯒ ꯐ꯭ꯔꯤꯗ ꯃꯥꯕꯨ ꯀꯧꯁꯜꯂꯒ ꯒꯤꯂꯥꯁ ꯑꯃ ꯄꯤꯊꯛꯄꯤꯕꯗꯨꯗꯤ ꯃꯗꯨ ꯃꯥꯏ ꯑꯣꯐꯔꯗꯨ ꯂꯩ, ꯄꯩꯁꯥ ꯌꯥꯎꯗ꯭ꯔꯁꯨ꯫ ꯁꯨꯃꯥꯏꯅ ꯇꯧꯗꯅ ꯐꯠꯇꯕꯗ ꯑꯩꯈꯣꯏ ꯃꯁꯦꯟ ꯄꯨꯟꯃꯤꯟꯅꯕꯒꯤ ꯑꯗꯨꯒꯨꯝꯕ ꯍꯩꯅꯕꯤ ꯑꯃ ꯂꯩꯔꯦ꯫ ꯑꯩꯈꯣꯏ ꯃꯩꯇꯩ ꯃꯆꯥꯁꯤꯡꯁꯦ ꯏꯟꯗꯤꯌꯥꯒꯤ ꯋꯥꯐꯝꯁꯤ ꯇꯣꯛꯈ꯭ꯔꯒ ꯄ꯭ꯔꯤꯊꯤꯕꯤꯅ ꯃꯁꯛ ꯈꯪꯉꯕ꯭ꯔꯥ ꯍꯥꯏꯕꯗꯤ ꯃꯁꯛ ꯈꯪꯉꯤ꯫ ꯀꯃꯥꯏꯅ ꯈꯪꯉꯤ? ꯁꯥꯟꯅꯕꯗ, ꯅꯥꯠꯇ ꯇꯧꯔꯤꯕ ꯑꯩꯈꯣꯏꯒꯤ ꯐꯤꯖꯦꯠ ꯆꯥꯛꯆꯥꯗ ꯑꯩꯈꯣꯏꯁꯤ ꯀꯅꯥꯅꯣ ꯃꯣꯏ ꯃꯁꯛ ꯈꯪꯉꯤ꯫ ꯑꯗꯨꯒ ꯑꯩꯈꯣꯏꯅ ꯑꯩꯈꯣꯏ ꯃꯁꯛ ꯈꯪꯕꯤꯔꯤꯕ ꯑꯩꯈꯣꯏꯁꯦ, ꯑꯩꯈꯣꯏꯒꯤ ꯂꯩꯖꯔꯤꯕ ꯑꯩꯈꯣꯏꯒꯤ ꯂꯣꯟ ꯏꯌꯦꯛ, ꯑꯩꯈꯣꯏꯒꯤ ꯇꯉꯥꯏ ꯐꯗꯕ ꯑꯩꯈꯣꯏꯒꯤ ꯏꯟꯗꯤꯌꯥꯒꯤ ꯃꯅꯨꯡꯗ ꯆꯟꯅ ꯑꯩꯈꯣꯏꯅ ꯂꯩꯔꯕꯅꯤꯅ, ꯃꯗꯨꯒꯤ ꯆꯠꯅ ꯀꯥꯡꯂꯣꯟ ꯄꯥꯔꯂꯥꯃꯦꯟꯗ ꯄꯨꯊꯣꯛꯄꯤꯒꯗꯧꯕ, ꯀꯣꯟꯁꯇꯤꯇ꯭ꯌꯨꯁꯟꯗ ꯆꯟꯒꯗꯧꯕ ꯃꯌꯥꯝꯁꯤꯗꯤ ꯆꯟꯕꯤꯗꯦ꯫ ꯈꯪꯗꯤ ꯈꯪꯉꯤ, ꯆꯟꯗꯤ ꯆꯟꯕꯤꯗꯦ꯫ ꯑꯩꯈꯣꯏ ꯐꯩꯌꯦꯗꯤ ꯈꯪꯉꯦꯕ, ꯍꯤꯔꯝ ꯑꯃꯗ ꯐꯩꯌꯦꯗꯤ ꯈꯪꯉꯦꯕ꯫ ꯁꯥꯟꯅ ꯈꯣꯠꯅꯕ ꯃꯇꯝꯗ ꯈ꯭ꯋꯥꯏꯗꯒꯤ ꯆꯥꯎꯕ ꯁꯥꯟꯅ ꯈꯣꯠꯅꯕꯁꯤ ꯑꯣꯂꯦꯝꯄꯤꯛ ꯒꯦꯝꯁ ꯍꯥꯏꯁꯤ꯫ ꯍꯥꯏꯔꯤꯕ ꯒꯦꯝꯁꯤꯗ ꯑꯩꯈꯣꯏꯒꯤ ꯑꯣꯏꯕ ꯃꯦꯗꯜ ꯑꯃꯇ ꯑꯣꯏꯔꯒꯁꯨ, ꯑꯣꯂꯦꯝꯄꯤꯌꯥꯟ ꯑꯃ ꯑꯣꯏꯅ ꯍꯦꯛ ꯆꯠꯄ ꯉꯝꯃꯒꯁꯨ, ꯑꯩꯈꯣꯏ ꯃꯩꯇꯩ ꯃꯆꯥ ꯑꯃ ꯑꯗꯨꯝ ꯀꯝꯄꯜꯁꯔꯤ ꯑꯗꯨꯝ ꯌꯥꯎꯏ꯫ ꯁꯨꯃꯥꯏꯅ ꯇꯧꯅ ꯌꯥꯎꯔꯤꯕꯁꯦ ꯃꯣꯏꯅ ꯑꯩꯈꯣꯏ ꯃꯁꯛ ꯈꯪꯕꯤ꯫ ꯑꯗꯨꯒ ꯑꯩꯈꯣꯏ ꯈꯪꯕꯤꯔꯕ ꯃꯇꯨꯡꯗ ꯑꯩꯈꯣꯏꯒꯤ ꯍꯛ, ꯑꯩꯈꯣꯏꯒꯤ ꯐꯪꯐꯝ ꯊꯣꯛꯄ ꯄꯣꯠꯇꯨꯗꯤ ꯑꯩꯈꯣꯏ ꯑꯣꯏꯗ꯭ꯔꯦ꯫ ꯑꯗꯩ ꯃꯥꯏꯅꯣꯔꯤꯇꯤ ꯀꯣꯇꯥꯅ ꯑꯩꯈꯣꯏꯅ ꯐꯪꯉꯤꯕ ꯑꯩꯈꯣꯏꯒꯤ ꯇꯉꯥꯏ ꯐꯗꯕ ꯄꯣꯠ ꯈꯔ, ꯑꯩꯈꯣꯏꯗ ꯀꯥꯟꯅꯕ ꯈꯔ ꯐꯪꯖꯒꯗꯧꯕꯁꯦ, ꯑꯩꯈꯣꯏ ꯃꯥꯏꯅꯣꯔꯤꯇꯤꯅꯤ, ꯑꯗꯨꯒ ꯃꯥꯏꯅꯣꯔꯤꯇꯤ ꯍꯥꯏꯅ ꯔꯦꯀꯣꯛꯅꯥꯏꯖꯇꯤ ꯇꯧꯗꯦ꯫ ꯃꯁꯤꯅꯤ ꯑꯩꯈꯣꯏꯒꯤ ꯍꯛꯁꯤ ꯐꯪꯗꯕ ꯍꯥꯏꯇꯥꯔꯦ꯫ ꯔꯤꯂꯤꯖꯤꯌꯁ ꯀꯣꯗ ꯂꯩꯇꯕ꯫ ꯑꯩꯈꯣꯏꯅ ꯑꯃꯨꯛ ꯍꯥꯏꯖꯅꯤꯡꯉꯤꯅ ꯃꯁꯤꯗ ꯀꯔꯤ ꯂꯩꯒꯦꯕꯨ, ꯑꯩꯈꯣꯏꯁꯤ ꯀꯅꯥꯅꯣꯅ ꯑꯃꯨꯛ ꯍꯪꯉꯛꯀꯅꯤ ꯃꯤꯅ꯫ ꯑꯩꯈꯣꯏꯁꯤ ꯌꯥꯝ ꯇꯣꯟꯕ ꯖꯥꯇꯤ ꯑꯣꯏꯖꯥꯠꯂꯥ ꯍꯥꯏꯕ ꯀꯣꯏꯁꯟ ꯂꯥꯛꯑꯒꯗꯤ ꯑꯩꯈꯣꯏ ꯑꯇꯣꯟꯕꯃꯛꯇꯤ ꯅꯠꯇꯦ꯫ ꯃꯔꯝꯗꯤ ꯑꯩꯈꯣꯏꯒꯤ ꯏꯄꯥ ꯏꯄꯨꯁꯤꯡꯗꯤ ꯅꯤꯡꯊꯧ ꯑꯣꯏꯔꯝꯕ ꯉꯥꯛꯇꯅꯤ꯫ ꯑꯩꯁꯨ ꯑꯉꯣꯝ ꯅꯤꯡꯊꯧ ꯃꯥꯏꯅꯣꯔꯤꯇꯤ ꯂꯧ ꯌꯥꯗꯦꯕ꯫ ꯃꯗꯨꯗꯤ ꯑꯩꯁꯨ ꯄ꯭ꯔꯤꯟꯁ ꯑꯣꯏꯔꯦ꯫ ꯑꯗꯨꯅ ꯑꯩꯈꯣꯏꯒꯤ ꯔꯤꯂꯤꯖꯤꯌꯁ ꯀꯣꯗꯁꯦ ꯃꯤꯇꯩ ꯁꯅꯥꯃꯍꯤ ꯂꯥꯏꯅꯤꯡ ꯍꯥꯏꯔꯒ ꯑꯗꯨꯗ ꯂꯥꯛꯇꯣꯏꯅꯤ꯫ ꯃꯔꯝꯗꯤ ꯍꯥꯏꯔꯤꯕ ꯑꯉꯣꯝ ꯅꯤꯡꯊꯧꯗꯨꯒꯤ ꯑꯩꯁꯨ ꯃꯆꯥꯅꯤ꯫ ꯁꯨꯃꯥꯏꯅ ꯇꯧꯅ ꯃꯁꯨꯅꯤ꯫ ꯁꯨꯃꯥꯏꯅ ꯇꯧꯗꯅ ꯂꯩꯕ ꯄꯣꯠꯁꯦ ꯑꯩꯈꯣꯏ ꯐꯩ, ꯑꯗꯨꯕꯨ ꯑꯩꯈꯣꯏꯒꯤ ꯇꯤꯡ, ꯑꯩꯈꯣꯏꯒꯤ ꯎꯠꯊꯣꯛꯐꯝ, ꯑꯩꯈꯣꯏꯒꯤ ꯊꯧꯅꯥ ꯂꯤꯡꯖꯦꯜ ꯎꯠꯊꯣꯛꯐꯝ ꯖꯒꯥꯗꯤ ꯂꯩꯇꯦ꯫ ꯎꯠꯊꯣꯛꯄ ꯌꯥꯗꯦ꯫ ꯀꯔꯤ ꯍꯥꯏꯗꯣꯏꯅꯣ? ꯑꯩ ꯀꯔꯤ ꯑꯣꯏꯔꯤꯒꯦ ꯍꯥꯏꯕ ꯀꯣꯏꯁꯟ ꯍꯪꯉꯛꯄ ꯃꯇꯝꯗ ꯄꯥꯎꯈꯨꯝ ꯄꯤꯐꯝ ꯂꯩꯇꯦ꯫ ꯃꯔꯝꯗꯤ ꯑꯩꯈꯣꯏꯒꯤ ꯊꯧꯅꯥ ꯃꯗꯨꯗ ꯑꯗꯨꯝ ꯂꯣꯏ꯫ ꯑꯗꯨ ꯃꯔꯨ ꯑꯣꯏꯅ ꯍꯥꯏꯖꯅꯤꯡꯉꯤꯗꯤ, ꯁꯥꯒꯩ ꯄꯤꯕꯥꯁꯦ ꯑꯩ ꯁꯥꯒꯩ ꯄꯤꯕꯥꯅꯤ ꯍꯥꯏꯕꯁꯦ ꯌꯥꯝ ꯄ꯭ꯔꯥꯎꯗꯂꯤ ꯍꯥꯏꯕ ꯌꯥꯔꯦ꯫ ꯑꯩꯈꯣꯏꯒꯤ ꯀꯩꯅꯣꯒꯤ ꯑꯣꯏꯕ, ꯑꯩꯈꯣꯏꯒꯤ ꯌꯦꯛꯀꯤ ꯑꯣꯏꯕ ꯄꯣꯠ, ꯑꯩꯈꯣꯏꯒꯤ ꯐꯨꯔꯨꯞ ꯏꯔꯨꯞꯀꯤ ꯑꯣꯏꯕ ꯄꯣꯠꯁꯦ ꯑꯩꯈꯣꯏꯅ ꯄꯨꯟꯁꯤꯟꯖꯔꯒ ꯑꯩꯈꯣꯏꯒꯤ ꯐꯪꯐꯝ ꯊꯣꯛꯄ ꯍꯛ ꯇꯥꯟꯕꯗꯤ ꯑꯗꯨꯝ ꯂꯤꯒꯦꯜꯅꯁꯨ ꯌꯥꯔꯝꯒꯅꯤ, ꯑꯗꯨ ꯀꯣꯟꯁꯇꯤꯇ꯭ꯌꯨꯁꯟꯅꯁꯨ ꯑꯗꯨꯝ ꯌꯥꯔꯝꯒꯅꯤ꯫ ꯃꯔꯝꯗꯤ ꯑꯩꯈꯣꯏ ꯇꯥꯟꯕ ꯑꯃ ꯆꯪꯉꯦꯕ, ꯑꯩꯈꯣꯏ ꯈꯪꯍꯟꯕ ꯑꯃ ꯆꯪꯉꯦꯕꯀꯣ꯫ ꯌꯥꯏꯐꯔꯦ, ꯌꯥꯏꯐꯔꯦ꯫ ꯃꯔꯨ ꯑꯣꯏꯕ ꯄꯣꯠꯁꯤ ꯀꯔꯤꯅꯣ ꯍꯥꯏꯗ ꯑꯩꯈꯣꯏ ꯂꯤꯡꯖꯦꯜ ꯃꯥꯟꯅꯕ꯫ ꯈꯪꯗꯕꯗꯨꯗꯤ ꯏꯊꯛ ꯊꯣꯡꯕ ꯈꯪꯕꯗ ꯑꯩꯈꯣꯏꯅ ꯍꯪꯕ ꯌꯥꯏꯌꯦꯕ, ꯁꯤ ꯀꯔꯤꯅꯣꯅ꯫ ꯄꯥꯔꯒ ꯈꯪꯗꯕ, ꯇꯝꯃꯒ ꯍꯩꯇꯕ ꯄꯣꯠ ꯂꯩꯇꯦ꯫ ꯇꯝꯕ ꯌꯥꯏ, ꯍꯩꯕ ꯌꯥꯏ, ꯊꯋꯥꯏ ꯌꯥꯎꯕ ꯑꯃ ꯆꯪꯉꯤ꯫ ꯑꯗꯨꯅ ꯑꯩꯈꯣꯏꯅ ꯁꯤꯒꯨꯝꯕ ꯄꯣꯠꯁꯤꯗ ꯑꯩꯈꯣꯏꯅ ꯌꯥꯝꯅ ꯊꯋꯥꯏ ꯌꯥꯎꯔꯒꯗꯤ, ꯉꯁꯤ ꯑꯩꯈꯣꯏꯒꯤ ꯁꯖꯥꯟꯒꯤ ꯂꯨꯆꯤꯡ ꯄꯨꯔꯦꯟ ꯑꯣꯏꯕꯤꯔꯝꯕ, ꯃꯤꯡ ꯑꯣꯏꯅ ꯄꯟꯖꯔꯕꯗ ꯂꯩꯈꯤꯗ꯭ꯔꯕ ꯌꯥꯝꯕꯨꯡ ꯃꯅꯤꯁꯅꯥꯅ ꯇꯧꯔꯝꯕꯁꯦ, ꯁꯖꯥꯟꯁꯤ ꯀꯃꯥꯏꯅ ꯇꯧꯔꯝꯒꯦ ꯍꯥꯏꯕꯕꯨ, ꯄꯤꯛꯈ꯭ꯔꯕ ꯃꯦꯝꯕꯔ ꯈꯔꯗꯒꯤ ꯍꯧꯗꯣꯛꯈꯤꯕꯅꯤ꯫ ꯃꯐꯝ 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 ꯁꯟꯗꯣꯛꯑꯀꯥꯟꯗ ꯃꯣꯏ ꯌꯥꯝ ꯂꯥꯔꯖꯦꯁ ꯑꯣꯏꯕ ꯑꯗꯨꯒꯨꯝꯕ ꯑꯣꯔꯒꯅꯥꯏꯖꯦꯁꯟ ꯑꯃ ꯑꯣꯏꯔꯤ꯫ ꯀꯩꯅꯣ ꯍꯥꯏꯕꯁꯤ ꯃꯥꯟꯅꯕ ꯑꯃ ꯆꯪꯉꯦ꯫ ꯑꯗꯨ ꯀꯔꯤꯒꯨꯝꯕ ꯊꯕꯛ ꯑꯃ ꯃꯥꯏ ꯄꯥꯛꯀꯦ ꯍꯥꯏ ꯇꯥꯔꯒꯗꯤ ꯊꯛꯁꯤ ꯈꯥꯁꯤ ꯑꯁꯦ, ꯃꯩꯇꯩꯈꯣꯏꯗꯤ ꯊꯛꯁꯤ ꯈꯥꯁꯤ ꯀꯥꯏꯕ ꯌꯥꯗꯦ꯫ ꯏꯊꯛ ꯊꯣꯡꯕ ꯑꯃꯗ ꯀꯔꯝꯕ ꯊꯧꯒꯜꯂꯣꯟ ꯕꯦꯕꯥꯔ ꯆꯠꯀꯅꯤ? ꯁꯤꯗꯒꯤꯅꯦꯕ ꯑꯩꯈꯣꯏꯅ ꯑꯀꯥꯏꯕ ꯃꯌꯥꯝ ꯂꯥꯛꯏꯁꯦ꯫ ꯃꯁꯤꯒꯤ ꯆꯠꯅ ꯂꯣꯟꯆꯠ ꯂꯩꯕ, ꯑꯗꯨꯒ ꯑꯩꯈꯣꯏꯅ ꯊꯝꯃꯤꯕ ꯂꯨꯞꯇꯨꯒꯤ ꯁꯤꯁꯇꯦꯝꯁꯦ ꯑꯩꯈꯣꯏꯅ ꯊꯨꯒꯥꯏꯗꯕ꯫ ꯑꯩꯅ ꯈꯪ ꯍꯩꯔꯦꯅ ꯍꯦꯛꯇ ꯊꯨꯒꯥꯏꯕ ꯅꯠꯇꯕ꯫ ꯁꯤꯁꯇꯦꯝꯁꯦ ꯑꯩꯈꯣꯏꯅ ꯐꯣꯂꯣ ꯇꯧꯔ ꯆꯠ ꯇꯥꯔꯒꯗꯤ ꯃꯁꯤ ꯑꯩꯈꯣꯏ ꯃꯥꯏ ꯄꯥꯛꯄꯒꯤ ꯃꯆꯥꯛ ꯑꯣꯏꯔꯒꯅꯤ꯫ ꯌꯥꯎ ꯁꯪꯒꯨ ꯑꯃ ꯆꯠꯄ ꯃꯇꯝꯗ ꯌꯥꯎ ꯑꯃꯅ ꯆꯠꯈꯤꯕꯗꯨꯒꯤ ꯃꯇꯨꯡ ꯏꯜꯂꯒ ꯑꯩꯈꯣꯏ ꯈꯨꯗꯤꯡꯃꯛꯁꯦ ꯃꯇꯨꯡ ꯂꯣꯏꯅ ꯏꯜꯂꯒ ꯆꯠꯀꯅꯤ꯫ ꯃꯗꯨꯒꯤ ꯆꯠꯅꯕꯤꯗꯨ꯫ ꯑꯗꯨꯅ ꯑꯐꯕ ꯂꯝꯕꯤ ꯑꯃ ꯆꯠꯄ ꯃꯇꯝꯗ ꯑꯐꯕ ꯀꯌꯥ ꯑꯃ ꯃꯇꯨꯡ ꯏꯜꯂꯒꯗꯤ ꯃꯥꯏ ꯄꯥꯛꯅꯕ ꯃꯆꯥꯛ ꯑꯣꯏꯒꯅꯤ꯫ ꯌꯥꯏꯐꯔꯦ꯫ ꯃꯥꯏꯜ 1000 ꯆꯠꯀꯦ ꯍꯥꯏꯔꯒꯗꯤ ꯈꯣꯡꯀꯥꯞ ꯑꯃ ꯊꯥꯡꯕ ꯑꯃ ꯆꯪꯉꯤ꯫ ꯑꯩꯅ ꯈꯣꯡꯀꯥꯞ ꯑꯃ ꯈꯣꯡ ꯊꯥꯡꯗꯣꯛꯇ꯭ꯔꯕ ꯃꯥꯏꯜ 1000 ꯀꯩꯗꯧꯅꯨꯡꯗ ꯆꯠꯄ ꯉꯝꯃꯣꯏ꯫ ꯄꯟꯊꯨꯡ ꯌꯧꯕ ꯉꯝꯃꯣꯏ꯫ ꯃꯔꯝꯗꯨꯅ ꯑꯩꯈꯣꯏ ꯂꯦꯡꯗ꯭ꯔꯒꯗꯤ ꯌꯥꯝ ꯐꯖꯈ꯭ꯔꯦ꯫ ꯇꯨꯡꯂꯝꯆꯠꯀꯤ ꯑꯗꯨꯝ ꯃꯇꯤꯛ ꯁꯦꯀ꯭ꯔꯦꯇꯔꯤ ꯑꯣꯏꯕ ꯃꯇꯤꯛ ꯆꯥꯏ꯫ ꯑꯩꯅ ꯉꯁꯤ ꯍꯤꯡꯕꯁꯦ, ꯑꯩ ꯏꯁꯥꯃꯛꯁꯦ ꯉꯥꯡꯉꯝꯃꯤꯕ ꯑꯩꯁꯦ ꯆꯍꯤ 100 ꯍꯤꯡꯒꯗꯧꯕ ꯃꯤ ꯅꯠꯇꯦ꯫ ꯑꯩꯈꯣꯏ ꯀꯔꯤ ꯅꯨꯃꯤꯠꯇ ꯁꯤꯒꯅꯤ ꯍꯥꯏꯕꯁꯦ ꯃꯄꯨ ꯃꯥꯒꯤ ꯌꯥꯊꯪ ꯉꯥꯛꯇꯅꯤ꯫ ꯆꯠꯅꯤꯡꯕ ꯃꯇꯝꯗ ꯑꯩꯈꯣꯏ ꯆꯠꯈꯤꯒꯅꯤ, ꯇꯝꯕ ꯉꯝꯗꯦ꯫ ꯃꯔꯝꯗꯨꯅ ꯂꯩꯍꯧꯔꯤꯕ ꯇꯨꯡꯒꯤ ꯏꯆꯥꯒꯤ ꯆꯥꯔꯣꯟ ꯁꯨꯔꯣꯟꯒꯤ ꯃꯔꯝꯗ ꯑꯩꯈꯣꯏꯅ ꯀꯔꯤꯝꯇ ꯈꯜꯂꯝꯗ ꯇꯥꯔꯒꯗꯤ, ꯑꯩꯈꯣꯏ ꯍꯧꯖꯤꯛ ꯍꯤꯡꯉꯤ, ꯆꯥꯔꯤ, ꯊꯛꯏ, ꯑꯩꯈꯣꯏ ꯄ꯭ꯔꯣꯄꯔꯇꯤ ꯂꯩꯔꯤ, ꯁꯤ ꯈꯟ ꯇꯥꯔꯒꯗꯤ ꯇꯨꯡꯂꯝꯆꯠꯇꯁꯨ ꯈ꯭ꯋꯥꯏꯗꯒꯤ ꯍꯦꯟꯅ ꯋꯥꯍꯧꯕ ꯑꯣꯏꯒꯅꯤ꯫ ꯁꯤꯒꯤꯗꯃꯛꯇꯅꯤ ꯉꯁꯤ ꯏꯆꯤꯟ ꯏꯅꯥꯎ ꯃꯌꯥꯝꯅ ꯉꯁꯤ ꯁꯨꯇꯤ ꯅꯨꯃꯤꯠ, ꯑꯗꯒꯤ ꯈ꯭ꯔꯤꯁꯇꯥꯟ ꯂꯥꯏꯅꯤꯡ ꯆꯠꯄꯒꯤꯅ ꯉꯁꯤ ꯃꯣꯏꯒꯤ ꯂꯥꯏꯒꯤ ꯄ꯭ꯔꯦꯌꯔ ꯇꯧꯕ ꯅꯨꯃꯤꯠ꯫ ꯅꯨꯃꯤꯠ ꯑꯁꯤꯗ ꯑꯩꯈꯣꯏꯅ ꯌꯨꯝꯗ ꯄꯣꯊꯥꯖꯒꯗꯧꯕ, ꯇꯨꯝꯖꯒꯗꯕ, ꯊꯕꯛ ꯆꯤꯟꯕ ꯃꯤ ꯉꯥꯛꯇꯅꯤ ꯁꯤ ꯂꯥꯛꯏꯁꯤꯡꯁꯦ꯫ ꯃꯣꯏꯒꯤ ꯃꯁꯥ ꯃꯁꯥꯗ, ꯃꯣꯏꯒꯤ ꯃꯀꯣꯛ ꯃꯀꯣꯛꯇ ꯕꯔꯗꯟ ꯃꯌꯥꯝ ꯑꯃ ꯅꯝꯁꯤꯜꯂ ꯅꯝꯁꯤꯜꯂꯒ ꯂꯩꯕ ꯃꯤ ꯉꯥꯛꯇꯅꯤ꯫ ꯑꯗꯨꯕꯨ ꯌꯥꯗꯦ, ꯏꯅꯥꯠ ꯀꯟꯗꯕ ꯌꯥꯗꯦ, ꯏꯔꯨꯞ ꯀꯟꯗꯕ ꯌꯥꯗꯦ, ꯑꯩꯈꯣꯏ ꯈꯣꯡꯊꯥꯡ ꯍꯣꯡꯗꯕ ꯌꯥꯗꯦꯅ ꯑꯩꯈꯣꯏ ꯊꯣꯛꯂꯒ ꯇꯧꯔꯛꯏꯁꯦ, ꯃꯁꯤ ꯈ꯭ꯋꯥꯏꯗꯒꯤ ꯃꯃꯜ ꯌꯥꯝꯕꯅꯤ ꯂꯧꯖꯩ꯫ ꯌꯥꯏꯐꯔꯦ, ꯌꯥꯏꯐꯔꯦꯀꯣ꯫ ꯃꯤ 1000 ꯂꯤꯡꯖꯦꯜ ꯃꯥꯟꯅꯔꯣꯏꯗꯕ ꯁꯔꯨꯛꯇꯗꯤ ꯃꯤ ꯑꯃꯈꯛ ꯂꯤꯡꯖꯦꯜ ꯃꯥꯟꯅꯕꯅ ꯊꯥꯖꯕ ꯊꯝꯖꯩ ꯑꯩꯅ꯫ ꯌꯥꯏꯐꯔꯦ꯫ ꯑꯗꯨꯒ ꯊꯕꯛ ꯇꯧꯃꯤꯟꯅꯔꯀꯥꯟꯗ ꯑꯩꯉꯣꯟꯗ ꯑꯋꯥꯕ ꯇꯥꯔꯀꯥꯟꯗ ꯂꯩꯍꯧꯔꯤꯕ ꯃꯌꯥꯝꯁꯤꯅ ꯆꯦꯟꯈꯤꯗꯧꯕ ꯑꯣꯏꯔꯒꯗꯤ ꯉꯁꯤꯗꯤ ꯑꯩ ꯂꯨꯞꯁꯦ ꯁ꯭ꯋꯥꯏꯗ ꯑꯗꯨꯝ ꯊꯨꯞꯆꯟꯈ꯭ꯔꯁꯦ꯫ ꯃꯈꯥ ꯇꯥꯔꯒꯨꯝꯁꯦ, ꯈꯣꯡ ꯊꯥꯡꯉꯒꯨꯝꯁꯦ꯫ ꯑꯗꯨꯒ ꯃꯥꯡꯅꯕ 10,000ꯗ ꯂꯦꯞꯃꯤꯟꯅꯁꯤ ꯍꯥꯏꯔꯒꯗꯤ ꯁꯤꯔ ꯐꯥꯎꯕ ꯈꯣꯡꯐꯝ ꯍꯣꯡꯗꯅ ꯂꯦꯞꯀꯗꯧꯕ꯫ ꯇꯨꯡꯂꯝꯆꯠꯅ ꯁꯥꯈꯤ ꯑꯣꯏꯒꯅꯤ꯫ ꯉꯁꯤ ꯑꯩꯈꯣꯏꯅ ꯋꯥꯔꯦꯞꯅꯔꯤꯕ, ꯋꯥꯁꯛ ꯂꯧꯔꯤꯕꯁꯦ ꯐꯥꯒꯤꯒꯤ ꯋꯥ ꯅꯠꯇꯦ꯫ ꯌꯥꯝꯅ ꯃꯨꯟꯅ ꯈꯟꯊꯒꯗꯕ ꯋꯥꯔꯤꯅꯤ꯫ ꯑꯩꯈꯣꯏꯅ ꯂꯧꯔꯤꯕꯁꯦ ꯐꯝꯕꯥꯜꯁꯤꯒꯤ ꯃꯃꯥꯡꯗꯅꯤ ꯁꯛꯂꯤꯕ ꯋꯥꯁꯛꯁꯦ꯫ ꯃꯁꯤ ꯈꯜꯂꯒ ꯑꯩꯈꯣꯏ ꯏꯁꯥ ꯏꯁꯥꯅ ꯆꯠꯅꯁꯤ, ꯑꯩꯈꯣꯏ ꯈꯨꯗꯤꯡꯃꯛ ꯇꯥꯟꯅꯁꯤ, ꯅꯨꯡꯁꯤꯔꯕ ꯏꯆꯤꯟ ꯏꯅꯥꯎꯒꯨꯝ ꯈꯟꯅꯁꯤ꯫ ꯃꯤꯑꯣꯏꯕꯁꯤ ꯁꯣꯏꯗꯕ ꯉꯝꯗꯦ, ꯂꯥꯟꯗꯕ ꯉꯝꯗꯦ, ꯂꯥꯏ ꯐꯥꯎꯕ ꯁꯣꯏꯔꯤ꯫ ꯑꯁꯣꯏꯕꯗꯨ ꯑꯩꯈꯣꯏ ꯃꯁꯦꯟ ꯆꯨꯝꯊꯣꯛꯅꯁꯤ, ꯁꯥꯎꯅꯗꯕꯒꯤ ꯋꯥꯈꯜꯂꯣꯟ ꯊꯝꯅꯁꯤ꯫ ꯑꯗꯨꯅ ꯑꯩꯈꯣꯏ ꯃꯁꯦꯟ ꯅꯨꯡꯁꯤꯅꯕꯃꯛꯇꯗ ꯑꯩꯈꯣꯏꯒꯤ ꯂꯨꯞ ꯆꯥꯎꯈꯠꯂꯛꯀꯅꯤ꯫ ꯑꯩꯅ ꯑꯗꯨ ꯇꯧꯏ, ꯃꯥꯒꯤ ꯈꯣꯡꯆꯠ ꯂꯥꯜꯂꯤ, ꯃꯥꯅ ꯁꯨꯃꯥꯏꯅ ꯇꯧꯏ ꯍꯥꯏꯕ ꯑꯩꯈꯣꯏ ꯃꯁꯦꯟ ꯍꯨꯟꯖꯤꯟꯅꯔꯕ, ꯅꯨꯡꯁꯤꯅꯗ꯭ꯔꯕ, ꯄꯨꯟꯕ ꯌꯥꯔꯣꯏ꯫ ꯃꯤꯐꯝ ꯑꯃꯗꯅ ꯃꯤ ꯃꯉꯥ ꯂꯩꯔꯝꯒꯅꯤ, ꯃꯤꯐꯝ ꯑꯃꯗꯅ ꯃꯤ ꯑꯍꯨꯝ ꯂꯩꯔꯝꯒꯅꯤ, ꯑꯗꯨꯒ ꯃꯤꯐꯝ ꯑꯔꯣꯏꯕꯗ ꯏꯇꯣꯟꯗ ꯉꯥꯏꯍꯧꯒꯅꯤ꯫ ꯑꯗꯨꯅ ꯑꯩꯈꯣꯏ ꯃꯁꯦꯟ ꯃꯥꯟꯅꯔꯕꯃꯛꯇꯗ ꯑꯩꯈꯣꯏꯒꯤ ꯏꯔꯨꯞꯁꯦ ꯆꯥꯎꯈꯠꯂꯛꯀꯅꯤ, ꯑꯗꯨꯒ ꯏꯅꯥꯠ ꯀꯟꯕ ꯉꯝꯃꯤ꯫ ꯃꯁꯤ ꯍꯥꯏꯔꯒ ꯃꯤꯌꯥꯝꯗ ꯏꯀꯥꯏ ꯈꯨꯝꯅꯕ ꯌꯥꯏꯐꯔꯦ, ꯌꯥꯏꯐꯔꯦ꯫